ꯁꯤꯗ ꯑꯩꯒꯤꯗꯤ ꯀꯩ ꯊꯣꯛꯑꯦ? Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ ꯄꯨꯡ 6 ꯃꯤꯅꯤꯠ 20 ꯆꯠꯈ꯭ꯔꯦ꯫ ꯏꯃꯥ, ꯅꯣꯡ ꯆꯨ ꯃꯥꯜꯂꯤꯅꯦ ꯉꯔꯥꯡ꯫ ꯅꯣꯡ ꯆꯨꯕꯒꯤ ꯀꯩꯅꯣ ꯑꯗꯨꯝ, ꯅꯣꯡ ꯆꯨꯏ, ꯏꯁꯤꯡ ꯑꯃꯨꯛ ꯆꯣꯠ ꯂꯩꯔꯝꯃꯦ꯫ ꯑꯗꯨꯅ ꯍꯧꯖꯤꯛ ꯑꯩ ꯏꯔꯨꯖꯊꯣꯛꯑꯅꯤ꯫ ꯃꯊꯪ ꯃꯊꯪ ꯃꯣꯏ ꯑꯇꯩ ꯏꯔꯨꯖꯅꯔꯤꯕꯀꯣ꯫ ꯂꯣꯏꯔꯕꯣ ꯏꯔꯨꯖꯕ? ꯑꯩꯅ ꯏꯁꯤꯡ ꯊꯥꯗꯔꯦ, ꯂꯧꯔꯝꯃꯣ꯫ ꯌꯥꯔꯦ, ꯌꯥꯔꯦ, ꯑꯩ ꯏꯔꯨꯖꯔꯨꯔꯒꯦ ꯑꯗꯨ ꯇꯥꯔꯗꯤ꯫ ꯑꯗꯨꯅ ꯏꯔꯨꯖꯕꯕꯨ ꯂꯣꯏꯔꯗꯤ ꯑꯗꯨꯝ ꯗ꯭ꯔꯦꯁ ꯁꯦꯠꯆꯜꯂꯒ ꯑꯗꯨꯝ ꯆꯥ ꯊꯛꯑꯒ ꯑꯗꯨꯝ ꯆꯠꯈꯤꯕ ꯌꯥꯔꯦꯕꯀꯣ꯫ ꯍꯣꯔꯦꯟꯒꯤꯗꯤ ꯂꯟꯆ ꯄꯦꯛ ꯃꯣꯏꯅ ꯑꯥꯗ ꯁꯤꯜꯂꯦꯅ ꯉꯔꯥꯡ ꯍꯥꯏꯔꯛꯑꯦꯕ꯫ ꯑꯗꯨꯅ ꯑꯩ ꯃꯣꯁ ꯄ꯭ꯔꯣꯕꯦꯕ꯭ꯂꯤ ꯄꯨꯡ 7 ꯈꯔ ꯍꯦꯜꯂꯞ, 7 ꯃꯤꯅꯤꯠ 15ꯒꯤ ꯃꯅꯨꯡꯗ ꯊꯨꯡꯅꯕ ꯆꯠꯂꯅꯦꯕ꯫ ꯑꯗꯨꯅ ꯑꯩ ꯏꯔꯨꯖꯊꯣꯛꯑꯒꯦ꯫ Good morning. Good morning. ꯁꯦ, ꯍꯥꯏꯐꯦꯠ ꯆꯠꯂꯣ꯫ ꯀꯩꯗꯧꯕꯩ ꯀꯞꯄꯤꯅꯣ? ꯂꯥ, ꯂꯥ, ꯂꯥ꯫ ꯑꯩꯈꯣꯏ ꯇꯟ ꯆꯥꯗ꯭ꯔꯣ? ꯊꯣꯡ ꯕ꯭ꯔꯁ ꯇꯧꯔꯣ꯫ ꯀꯗꯥꯏꯗ ꯆꯠꯁꯤꯒꯦ? ꯁꯤꯁꯤꯔꯥ? ꯎꯁ, ꯋꯥꯎ, ꯌꯥꯝꯃꯤꯍꯦ꯫ ꯕꯕꯥ! ꯑꯗꯨꯅ ꯆꯥ ꯊꯛꯑꯒꯦ꯫ ꯍꯧꯖꯤꯛ ꯄꯨꯡ 6, 6:40 ꯇꯥꯈ꯭ꯔꯦ꯫ ꯑꯗꯨꯅ ꯇꯟꯁꯦ ꯄꯨꯔꯤ ꯑꯦꯟ ꯑꯂꯨ ꯑꯦꯟ ꯆꯥ ꯉꯧꯕ꯫ ꯁꯤꯗꯤ ꯆꯞ ꯆꯥꯔꯅꯤꯍꯦ꯫ ꯍꯣꯔꯦꯟ ꯂꯟꯆ ꯄꯦꯛ ꯃꯆꯥꯗꯨꯒ ꯑꯗꯨꯝ ꯆꯥꯁꯟꯒꯗꯕꯀꯣ꯫ ꯄꯨꯛ ꯊꯜꯂꯅꯤ꯫ ꯁꯤ ꯉꯥꯏꯍꯥꯛ ꯂꯩꯔ ꯄꯣꯛꯊꯣꯔꯛꯑꯅꯤ꯫ ꯅꯪꯗꯤ ꯆꯥ ꯊꯛꯈꯤꯔꯣꯏꯗ꯭ꯔꯣ? ꯏꯆꯥꯅꯨꯄꯥꯕꯨꯗꯤ ꯕ꯭ꯔꯁ ꯇꯧꯔꯤꯌꯦ꯫ 5:30 ꯇꯥꯔꯅꯤꯕ꯫ ꯅꯨꯡꯗꯥꯡꯒꯤ ꯄꯨꯡ 7ꯇꯒꯤ ꯆꯠꯈ꯭ꯔꯒ꯫ ꯑꯗꯣ ꯅꯪ ꯀꯩꯀꯩ ꯁꯤꯡꯒꯗꯕ ꯑꯋꯥꯠꯄ ꯂꯩꯕꯤꯔꯤꯕꯀꯣ? ꯕꯕꯥ ꯊꯥꯖꯤꯟꯈꯤꯅꯤ ꯉꯔꯥꯡ꯫ ꯑꯩꯗꯤ ꯌꯥꯝ ꯂꯩꯕꯅꯤ꯫ ꯌꯥꯝ ꯂꯩꯔꯦ ꯁꯤꯡꯒꯗꯕ꯫ ꯀꯣ꯫ ꯄꯨꯡ 7 ꯇꯥꯁꯜꯂꯛꯑꯦ꯫ ꯍꯦꯛꯇ ꯑꯃ ꯑꯃ ꯇꯧꯔꯤꯉꯩꯗ ꯍꯦꯛꯇ ꯌꯥꯗꯦꯕꯀꯣ꯫ ꯐꯨꯔꯤꯠꯁꯤꯁꯨ ꯑꯃꯨꯛ ꯉꯔꯥꯡ ꯏꯁꯇꯤ ꯇꯛꯄꯅꯦ꯫ ꯏꯁꯇꯤ ꯃꯃꯤ ꯈꯔ ꯇꯥꯔꯝꯗꯕ꯫ ꯂꯣꯏꯔꯦ꯫ ꯁꯤ ꯀꯩꯝ ꯇꯧꯗꯦꯅꯦ ꯈꯨꯗꯥꯡꯁꯦ꯫ ꯏꯪꯉꯣꯏꯗ꯭ꯔꯣ ꯅꯪꯕꯣ? ꯑꯩ ꯀꯣꯠꯇꯣ ꯄꯨꯏ, ꯈꯨꯗꯥꯡ ꯏꯁꯇꯤ ꯃꯃꯤ ꯈꯔ ꯇꯥꯔꯝꯗꯦ꯫ ꯀꯣꯇꯟ ꯐꯤꯒꯤ ꯍꯧꯅꯕꯤꯅꯤꯗ꯫ ꯑꯗꯨꯅ ꯍꯟꯖꯟ ꯍꯟꯖꯟ ꯇꯛ ꯌꯥꯗꯦꯕ꯫ ꯍꯥ? ꯑꯩꯒꯤ ꯀꯣꯠ꯫ ꯀꯔꯝꯕ ꯀꯣꯠꯅꯣ? ꯑꯣ, ꯅꯠꯇ꯭ꯔꯒ ꯑꯩꯒꯤ ꯖꯦꯀꯦꯠ ꯑꯃꯨꯕꯗꯣ ꯄꯤꯔꯁꯨ ꯌꯥꯏꯅꯦ꯫ ꯍꯥꯞꯈꯤꯒꯦꯕ꯫ ꯂꯤꯠꯀꯗꯕꯗꯤ ꯅꯠꯇꯦ꯫ ꯖꯦꯀꯦꯠꯁꯨ ꯂꯩꯗ ꯌꯥꯗ꯭ꯔꯕꯅꯤ ꯇꯧꯔꯤ꯫ ꯕꯥꯏ ꯕꯥꯏ꯫ ꯇꯣ ꯄꯨꯄꯨꯁꯨ ꯆꯠꯇꯣꯔꯦ, ꯕꯕꯥꯁꯨ ꯆꯠꯇꯣꯔꯦ꯫ ꯇꯣ ꯄꯨꯄꯨꯁꯨ ꯕꯥꯏ ꯕꯥꯏ꯫ ꯄꯨꯡ 7 ꯆꯞ ꯆꯥꯅ ꯇꯥꯈ꯭ꯔꯦ꯫ ꯑꯗꯨꯕꯨ ꯑꯅꯣꯛꯇꯤ ꯇꯦꯛꯈ꯭ꯔꯕꯅꯤꯅꯕꯀꯣ, ꯃꯤꯠꯁꯤꯗꯤ ꯅꯨꯡꯉꯥꯏꯇ꯭ꯔꯦ꯫ ꯑꯗꯨꯅ ꯑꯩ ꯍꯣꯔꯦꯟꯂꯥ ꯍꯌꯦꯡꯂꯥ ꯇꯞꯅ ꯏꯪꯅ ꯑꯣꯟꯂꯥꯏꯟꯗꯒꯤ ꯆꯦꯟꯗ ꯌꯥꯗ꯭ꯔꯦ, ꯉꯔꯥꯡꯁꯨ ꯍꯥꯏꯗꯅ꯫ ꯒꯥꯔꯤ ꯑꯆꯧꯕ ꯄꯨꯔꯛꯄꯗꯗꯤ ꯑꯩꯅ ꯐꯥꯁ ꯇꯥꯔꯦ꯫ ꯀꯩꯒꯤꯅꯣꯗ ꯑꯩꯅ ꯒꯦꯠꯇꯣ ꯍꯥꯡꯉꯒ ꯊꯧꯖꯤꯜꯂꯕꯅꯤꯅꯕꯀꯣ, ꯒꯥꯔꯤ ꯃꯆꯥꯒꯤꯗꯤ ꯅꯥꯀꯟꯗ ꯊꯧꯖꯤꯜꯂꯛꯄ ꯌꯥꯕ꯫ ꯑꯗꯨꯅ ꯑꯣꯖꯥ ꯈꯔ ꯈꯔ ꯂꯥꯛꯅꯔꯦ, ꯁꯦꯀ꯭ꯌꯨꯔꯤꯇꯤꯁꯨ ꯂꯥꯛꯑꯦ꯫ ꯑꯗꯨꯅ ꯒꯥꯔꯤꯁꯦ ꯑꯝꯇ ꯐꯖꯅ ꯄꯥꯔꯛ ꯇꯧꯈꯤꯒꯦ꯫ ꯑꯗꯨꯅ ꯍꯣꯔꯦꯟꯕꯨꯗꯤ ꯄꯨꯡ 5 ꯐꯥꯎꯅꯤꯅꯀꯣ, ꯄꯨꯡ 5 ꯍꯥꯏꯖꯕ ꯋꯥꯅꯦ, ꯌꯨꯝ ꯌꯧꯕꯗ ꯑꯗꯨꯝ ꯄꯨꯡ 5:30 ꯈꯔ ꯍꯦꯜꯂꯞ ꯑꯗꯨꯝ ꯇꯥꯔꯅꯦꯕꯀꯣ꯫ 5ꯗ ꯊꯣꯛꯂꯛꯄ ꯌꯥꯔꯣꯏꯗꯅ꯫ ꯀꯔꯦꯛꯁꯟ ꯑꯃꯨꯛ ꯇꯧꯅꯤ, ꯆꯤꯊ ꯅꯥꯟꯗꯕ꯭ꯔꯥ, ꯍꯥꯏꯗꯤ ꯃꯣꯏꯒꯤ ꯑꯟꯁꯔ ꯁꯤꯠꯇꯣ, ꯍꯥꯏꯗꯤ ꯅꯝꯕꯔ ꯑꯣꯐ ꯀꯦꯟꯗꯤꯗꯦꯠꯁꯇꯨꯒ ꯅꯝꯕꯔ ꯑꯣꯐ ꯑꯩꯈꯣꯏꯅ ꯀꯂꯦꯛ ꯇꯧꯔꯤꯕ ꯑꯟꯁꯔ ꯁꯤꯠꯇꯨꯒ ꯁꯤꯗꯤ ꯁꯣꯏꯕꯁꯨ ꯌꯥꯗꯕꯅꯤꯅꯕꯀꯣ, ꯃꯗꯨꯒꯤ ꯔꯦꯁꯄꯣꯟꯁꯤꯕꯤꯂꯤꯇꯤꯗꯣ ꯏꯟꯚꯤꯖꯤꯂꯦꯇꯔ ꯑꯃ ꯑꯣꯏꯅ ꯑꯩꯈꯣꯏꯗ ꯂꯣꯏꯅꯃꯛ ꯇꯥꯔꯛꯄꯅꯤꯅꯕꯀꯣ꯫ ꯑꯗꯨꯅ ꯑꯩꯒꯤ ꯁꯥꯏꯠꯇꯒꯤꯗꯤ ꯕꯦꯁ ꯂꯦꯚꯦꯜꯗ ꯁꯣꯏꯗꯅꯕꯗꯤ ꯍꯣꯠꯅꯔꯅꯦꯕꯀꯣ꯫ ꯑꯗꯨꯅ ꯉꯁꯥꯏꯒꯤ ꯇꯟ ꯑꯍꯨꯝꯗꯨꯗꯤ ꯍꯣꯔꯦꯟ ꯂꯟꯆ ꯕ꯭ꯔꯦꯛ ꯐꯥꯎꯗꯤ ꯆꯠꯂꯅꯤ꯫ ꯑꯗꯨꯗ ꯃꯣꯏꯒꯤ ꯄꯤꯔꯛꯀꯗꯕ ꯂꯟꯆꯇꯨꯅ ꯑꯗꯨꯝ ꯀꯥꯐꯤ ꯑꯣꯏꯔꯅꯦꯕ꯫ ꯑꯗꯨꯅ ꯒꯥꯔꯤꯕꯨꯗꯤ ꯁꯤꯗ ꯊꯝꯃꯦꯕꯀꯣ ꯑꯩꯒꯤꯗꯤ꯫ ꯁꯤ ꯁꯦꯠꯇ ꯊꯝꯃꯔꯣꯏ꯫ ꯍꯌꯦꯡ ꯐꯠ ꯂꯥꯎꯅ ꯊꯧꯗꯣꯛꯈꯤꯕ ꯌꯥꯅꯅꯕꯀꯣ꯫ ꯑꯦꯛꯖꯥꯝ ꯂꯣꯏꯔꯦ꯫ ꯑꯩꯅ ꯄꯨꯡ 5 ꯐꯥꯎꯅꯦ ꯍꯥꯏꯕꯗꯣ ꯄꯨꯡ 5 ꯐꯥꯎ ꯑꯣꯏꯔꯝꯗ꯭ꯔꯦꯕꯀꯣ꯫ ꯁꯤꯗ ꯁ꯭ꯀꯨꯜꯗ ꯌꯧꯔꯀꯥꯟꯗ ꯑꯃꯨꯛ ꯍꯥꯏꯔꯛꯑꯦ, ꯄꯨꯡ 2ꯃꯨꯛꯇꯪ, ꯍꯥꯏꯗꯤ ꯑꯣꯟꯂꯤ ꯇꯨ ꯁꯦꯁꯟ ꯈꯛꯇꯪ ꯇꯧꯔꯅꯤꯅ, ꯊ꯭ꯔꯤ ꯁꯦꯁꯟꯗꯣ ꯇꯧꯔꯔꯣꯏꯅ ꯍꯥꯏꯔꯛꯑꯦꯕꯀꯣ ꯁ꯭ꯀꯨꯜ ꯌꯧꯔꯀꯥꯟꯗ꯫ ꯄꯨꯡꯂꯣꯏ ꯂꯣꯏꯔꯦ, ꯁꯤꯅꯁꯨ ꯐꯔꯦ, ꯋꯥꯁꯨ ꯋꯥꯔꯦ꯫ ꯂꯟꯆ ꯄꯦꯛꯀ ꯆꯥꯁꯜꯂꯨꯕꯒ, ꯃꯨꯟꯊꯔꯛꯄꯒ, ꯑꯗꯨꯅ ꯌꯨꯝꯗ ꯑꯣꯏꯅ ꯊꯦꯡꯅꯔꯁꯤ꯫ ꯂꯥꯛꯑꯣ, ꯆꯥꯛꯇꯣ ꯂꯩ ꯂꯥꯛꯑꯣ꯫ ꯍꯧꯖꯤꯛ ꯄꯨꯡ 4:30 ꯍꯦꯜꯂꯦ꯫ ꯆꯥ ꯊꯛꯀꯦ ꯇꯧꯔꯤ ꯍꯧꯖꯤꯛꯀꯣ꯫ ꯆꯥ ꯊꯛꯀꯦꯅ ꯉꯁꯥꯏ ꯍꯜꯂꯛꯑꯒ ꯇꯨꯝꯃꯨꯔꯦ꯫ ꯄꯨꯡ 5ꯐꯥꯎꯀ ꯇꯧꯔꯝꯃꯗꯤ ꯍꯧꯖꯤꯛ ꯍꯜꯂꯛꯄꯒ ꯑꯩ ꯍꯧꯖꯤꯛꯐꯥꯎ ꯆꯥ ꯊꯛꯄ ꯂꯣꯏꯔꯒ ꯁꯤꯗ ꯉꯁꯥꯏ ꯑꯦꯃꯥꯖꯣꯟꯗꯒꯤ ꯗꯤꯅꯔ ꯁꯦꯠ ꯑꯃ ꯆꯦꯟꯕꯅꯦꯕꯀꯣ, ꯑꯩ ꯂꯨꯍꯣꯡꯕꯒꯤ ꯄꯤꯅꯕ꯫ ꯅꯍꯥꯟꯃꯨꯛ ꯁꯤꯗ ꯂꯩ ꯆꯠꯄ ꯀꯥꯟꯗ ꯄꯩꯁꯥꯗꯨꯒ ꯑꯗꯩ ꯃꯣꯏꯒꯤ ꯁꯦꯠ ꯃꯁꯤꯡꯗꯨꯒ ꯀꯌꯥ, ꯍꯥꯏꯗꯤ, ꯑꯣꯏꯖꯗꯕ ꯍꯥꯏꯇꯥꯔꯦ꯫ ꯑꯗꯨꯅ ꯑꯦꯃꯥꯖꯣꯟꯗꯒꯤ ꯆꯦꯜꯂꯦ, ꯁꯤꯗ ꯂꯩꯔꯦ, ꯕꯣꯛꯁꯁꯦ ꯀꯥꯏꯗ꯭ꯔꯤꯕ꯫ ꯑꯗꯨꯅ ꯁꯤ ꯆꯥ ꯊꯛꯄ ꯂꯣꯏꯔꯒ ꯕꯣꯛꯁ ꯀꯥꯏꯊꯣꯛꯑꯒ, ꯍꯥꯏꯗꯤ, ꯀꯥꯏꯕ ꯈꯣꯠꯄ꯭ꯔꯥꯅ ꯑꯝꯇ ꯆꯦꯛ ꯇꯧꯒꯦꯕ꯫ ꯑꯗꯨꯕꯨ ꯑꯦꯃꯥꯖꯣꯟꯒꯤ ꯃꯣꯏ ꯗꯤꯂꯤꯚꯔꯤ ꯇꯧꯔꯤꯕ ꯃꯣꯏ ꯑꯉꯥꯡꯈꯩꯗꯨꯗꯤ ꯑꯩ ꯌꯨꯝꯁꯦ ꯐꯖꯅ ꯈꯪꯉꯕꯅꯦ꯫ ꯑꯗꯨꯅ ꯉꯁꯥꯏ ꯑꯩꯅ ꯄꯩꯈꯥ ꯇꯧꯔꯤꯀꯥꯟꯗꯗꯤ ꯐꯣꯟꯁꯦ ꯄꯨꯁꯟꯕ ꯌꯥꯗꯕꯅꯤꯅ ꯒꯥꯔꯤꯗ ꯊꯅꯝꯃꯦꯗꯅ꯫ ꯄꯨꯡ 11ꯗ ꯀ꯭ꯂꯥꯁ ꯂꯣꯏꯔ ꯊꯣꯛꯂꯛꯄ ꯀꯥꯟꯗ ꯑꯩ ꯅꯨꯄꯤꯒꯤꯁꯨ ꯃꯤꯁ ꯀꯣꯜ ꯂꯩꯔꯝꯃꯦ꯫ ꯑꯗꯒꯤ ꯀꯣꯟꯅꯕꯨꯗꯤ ꯈꯪꯗꯣꯏꯅꯤꯀꯣ, ꯁꯤꯁꯦ ꯑꯦꯃꯥꯖꯣꯟꯒꯤꯅꯦꯁꯦ꯫ ꯑꯗꯒꯤ ꯐꯣꯟ ꯅꯝꯕꯔ ꯑꯃꯁꯨ, ꯑꯟꯅꯣꯟ ꯅꯝꯕꯔ ꯑꯃꯁꯨ ꯃꯤꯁ ꯀꯣꯜ ꯂꯩꯔꯝꯕ꯫ ꯑꯍꯥꯟꯕ ꯑꯩ ꯅꯨꯄꯤꯗ ꯐꯣꯟ ꯇꯧꯔꯀꯥꯟꯗ, "ꯀꯩꯗꯧꯖꯥꯠꯅꯣ? ꯑꯩ ꯀꯩꯅꯣ ꯆꯠꯈ꯭ꯔꯦ ꯈꯪ ꯈꯪꯅ ꯐꯣꯟ ꯇꯧꯔꯤꯁꯦꯅ"꯫ ꯑꯗꯨꯒ ꯐꯣꯟ ꯇꯧꯔꯀꯥꯟꯗ, "ꯄꯣꯠ ꯊꯤꯜꯂꯛꯑꯦ, ꯄꯣꯠ ꯊꯤꯜꯂꯛꯀꯗꯕ ꯂꯩꯕ꯭ꯔꯥ? ꯑꯇꯩ ꯑꯇꯩ ꯂꯩꯔꯤꯕ꯭ꯔꯥ?" ꯍꯪꯉꯛꯑꯦ ꯑꯩ ꯅꯨꯄꯤꯅ꯫ ꯑꯗꯨꯅ ꯑꯩꯅꯁꯨ ꯐꯣꯂꯣ ꯑꯞ ꯇꯧꯍꯧꯗꯕ ꯍꯥꯏꯇꯥꯔꯦ ꯅꯍꯥꯟꯈꯩ꯫ ꯑꯗꯨꯅ ꯑꯝꯇ ꯌꯦꯡꯒꯦ꯫ ꯑꯗꯨꯅ ꯑꯝꯇ ꯆꯥ ꯊꯛꯄ ꯂꯣꯏꯔꯒ ꯑꯝꯇ ꯌꯦꯡꯒꯦꯕꯀꯣ꯫ ꯀꯥꯏꯗꯤ ꯀꯥꯏꯔꯝꯒꯗꯕ ꯃꯥꯟꯗꯦꯕꯨ, ꯌꯥꯝ ꯐꯖꯅ ꯄꯦꯛ ꯇꯧꯔ ꯂꯥꯛꯑꯦ꯫ ꯁꯣꯏꯆꯥꯔꯒ ꯊꯥꯔꯛꯑꯦꯕꯀꯣ, ꯃꯣꯏ ꯕꯣꯛꯁ ꯃꯅꯨꯡꯗꯣ꯫ ꯑꯩꯅ ꯑꯗ ꯆꯣꯡꯒꯥꯡ ꯌꯥꯎꯕꯅꯤꯅ ꯑꯩꯅ ꯀꯥꯏꯔꯣꯏ ꯍꯥꯏꯗꯣ, ꯑꯩ ꯅꯨꯄꯤꯅꯗꯤ ꯄꯥꯈꯠꯇꯅ ꯇꯧꯔꯤꯕ꯫ ꯀꯩꯗꯧꯔꯒꯦ? ꯑꯝꯇ ꯌꯦꯡꯈꯤꯒꯦ꯫ ꯊꯣꯏꯕꯤ, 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 ꯄꯥꯏꯕ ꯌꯥꯗꯦ, ꯄꯥꯏꯕ ꯌꯥꯗꯦ꯫ ꯁꯥꯟꯅꯄꯣꯠ ꯅꯠꯇꯦꯕ ꯁꯤꯗꯤ, ꯃꯤꯒꯤ ꯄꯣꯠ ꯄꯤꯅꯕꯅꯦꯕꯀꯣ꯫ ꯅꯍꯥꯟꯅꯦ ꯑꯩꯈꯣꯏꯅ ꯕꯖꯥꯔꯗ ꯍꯪꯉꯨꯕꯗꯣ, ꯂꯨꯄꯥ ꯀꯌꯥꯗ ꯁꯦꯠ ꯀꯌꯥꯅꯣꯕ? 32 ꯁꯦꯠꯇꯅꯦ, 3000꯫ 3000? ꯑꯣꯀꯦ, ꯑꯗꯨꯅ ꯁꯤꯅ ꯑꯣꯏꯖꯔꯦꯅ ꯑꯦꯃꯦꯖꯣꯟꯗꯒꯤ ꯆꯦꯟꯕꯅꯤꯗ꯫ ꯁꯤꯗ ꯑꯩꯒꯤꯗꯤ ꯀꯩ ꯊꯣꯛꯑꯦ? ꯅꯪꯒꯤꯗꯤ, ꯑꯣ, ꯑꯩꯈꯣꯏꯒꯤꯗꯤ ꯏꯆꯥ ꯊꯣꯛꯏꯅꯦ꯫ ꯏꯆꯥ ꯊꯣꯛꯏꯅꯦ꯫ ꯍꯥꯏꯗꯤ ꯃꯥꯒꯤꯅꯦ, ꯑꯩ ꯅꯨꯄꯤꯒꯤꯅꯦ, ꯃꯕꯨꯡꯒꯤ ꯃꯆꯥ꯫ ꯃꯕꯨꯡꯒꯤ ꯃꯆꯥ, ꯍꯥꯏꯗꯤ ꯀꯖꯤꯟꯒꯤꯀꯣ, ꯑꯗꯨ ꯂꯨꯍꯣꯡꯒꯗꯕ꯫ ꯃꯥꯏ ꯁꯤ ꯄꯥꯡꯕꯤꯌꯣꯌꯦ꯫ ꯑꯗꯨꯅ ꯁꯤꯅ ꯈ꯭ꯋꯥꯏꯗꯒꯤ ꯑꯣꯏꯔꯕ꯫ ꯑꯩꯅꯕꯨꯗꯤ ꯑꯩ ꯅꯨꯄꯤꯗ ꯍꯥꯏꯕ, ꯑꯦꯃꯦꯖꯣꯟꯗꯒꯤ ꯆꯦꯟꯁꯤ, ꯃꯗꯨꯅꯁꯨ ꯄꯩꯁꯥꯒꯤ ꯑꯣꯏꯖꯕꯗꯅ ꯅꯠꯇꯅ ꯁꯦꯠ ꯃꯁꯤꯡꯁꯨ ꯑꯣꯏꯖꯩ꯫ ꯑꯩꯅ ꯌꯦꯡꯉꯕꯅꯤ, ꯅꯪ ꯁ꯭ꯋꯥꯏꯗꯗꯤ ꯀꯩꯝ ꯇꯧꯔꯣꯏ, ꯐꯖꯅ ꯄꯦꯛ ꯇꯧꯔꯒ ꯂꯥꯛꯀꯅꯤ꯫ ꯀꯥꯏꯔꯝꯃꯦ, ꯁꯤꯟꯁꯤ ꯍꯥꯏꯕ, ꯃꯥ ꯌꯥꯗꯕꯗꯣ ꯆꯠꯂꯨꯔꯦꯅ꯫ ꯆꯠꯂꯨꯀꯥꯟꯗꯗꯤ ꯄꯩꯁꯥ ꯃꯃꯟꯗꯣ ꯁꯤꯅ ꯑꯣꯏꯖꯔꯦ, ꯑꯗꯣ ꯁꯤ ꯇꯧꯔꯒ ꯆꯦꯜꯂꯦ꯫ ꯍꯧꯖꯤꯛ ꯀꯩꯝ ꯇꯧꯔꯝꯗ꯭ꯔꯦ꯫ ꯁꯣꯂꯨꯇꯦꯞ ꯑꯃꯨꯛꯅ ꯅꯞꯁꯜꯂꯣ, ꯁꯣꯂꯨꯇꯦꯞ ꯂꯧꯔꯣ꯫ ꯑꯕꯨꯡꯉꯣ, ꯁꯣꯂꯨꯇꯦꯞ ꯔꯥꯎꯟ ꯑꯆꯧꯕꯗꯣ ꯄꯨꯔꯛꯑꯣ, ꯀꯩꯅꯣꯗ ꯌꯥꯎꯕꯅꯤ, ꯗ꯭ꯔꯋꯥꯗ꯫ ꯃꯦ, ꯅꯪꯕꯨ ꯍꯌꯦꯡ ꯆꯥꯛꯀꯧꯕ ꯆꯠꯀꯅꯤꯗꯥꯏ? ꯆꯠꯀꯅꯤ꯫ ꯀꯩꯀꯩ ꯂꯩꯔꯒꯦ? ꯂꯩꯗ꯭ꯔꯤ ꯀꯩꯝꯇ꯫ ꯍꯥ? ꯂꯩꯗ꯭ꯔꯤ꯫ ꯃꯃꯟꯅꯦ ꯀꯅꯥ ꯀꯅꯥꯅꯣ? ꯃꯃꯟꯅ ꯀꯧꯏꯔꯕ? ꯏꯕꯦꯟꯆꯨꯅ꯫ ꯑꯣ꯫ ꯑꯣ, ꯍꯥꯏꯗꯤ ꯂꯣꯏꯅ ꯃꯥꯕꯣꯛ ꯍꯣꯏ ꯂꯣꯏꯅꯃꯛ ꯌꯥꯎꯕ? ꯃꯥꯕꯣꯛ ꯌꯥꯎꯔꯦ, ꯑꯗꯩ ꯀꯩꯅꯣꯗꯤ? ꯑꯩꯈꯣꯏ ꯅꯤꯉꯣꯜ ꯕꯦꯝꯕꯦꯝꯁꯨ? ꯌꯥꯎꯔꯦꯗꯅ꯫ ꯕꯦꯝꯕꯦꯝꯁꯨ ꯌꯥꯎꯔꯦ꯫ ꯑꯣ꯫ ꯄꯣꯅꯤꯅꯦ, ꯑꯣ꯫ ꯕꯦꯝꯁꯅꯦ꯫ ꯑꯣ, ꯐꯔꯦ, ꯐꯔꯦ꯫ ꯃꯣꯏ ꯑꯍꯨꯝꯗꯣ ꯍꯥꯏ꯫ ꯃꯣꯏ, ꯑꯣꯀꯦ꯫ ꯗꯈꯤꯅꯥ ꯄꯤꯕꯒꯤ ꯋꯥ ꯗꯈꯤꯅꯥꯒꯤ ꯅꯠꯇꯦ꯫ ꯅꯠꯇꯦ, ꯗꯈꯤꯅꯥꯗꯤ ꯍꯥꯏꯗꯤ ꯁꯨꯝ ꯆꯥꯃꯤꯟꯅꯕꯗꯨꯅꯦꯕ꯫ ꯑꯣꯀꯦ꯫ ꯍꯥꯀꯨꯝ ꯀꯩꯅꯣ ꯆꯥꯛꯀꯧꯗ꯭ꯔꯦꯗꯅ꯫ ꯑꯗꯨꯗ ꯁꯨꯝ ꯀꯨꯏꯔꯕꯗꯨꯗ ꯁꯨꯝ ꯆꯥꯃꯤꯟꯅꯁꯦ ꯍꯥꯏꯕꯅꯤꯗ꯫ ꯑꯗꯨꯅꯤ꯫ ꯑꯗꯨ ꯀꯩꯅꯣ ꯍꯌꯦꯡ ꯀꯩꯅꯣ ꯈꯔ ꯑꯆꯥꯄꯣꯠ ꯅꯨꯡ ꯈꯔ ꯄꯨꯕ ꯌꯥꯕ ꯈꯔ ꯄꯨꯔꯦ, ꯑꯆꯥꯄꯣꯠꯇꯤ ꯄꯨꯔꯦ꯫ ꯑꯩꯅ ꯉꯁꯥꯏ ꯈꯔ ꯂꯩꯕꯤꯔꯛꯑꯦ꯫ ꯑꯊꯨꯝꯕꯗꯣ꯫ ꯑꯗꯨ ꯂꯩꯔꯛꯑꯦ꯫ ꯑꯗꯨꯒ ꯑꯊꯨꯝꯕꯗꯨꯕꯨꯗꯤ ꯀꯩꯅꯣꯅꯤꯗ, ꯃꯣꯏ ꯄꯨꯅꯕ ꯅꯠꯇꯦ, ꯃꯌꯥꯝ ꯍꯥꯏꯗꯤ꯫ ꯈꯔ ꯆꯥꯅꯕꯗꯤ ꯂꯩꯔꯤꯕꯣ ꯑꯩꯈꯣꯏꯒꯤ? ꯇꯨꯅꯤ ꯃꯁꯨ꯫ ꯑꯩ ꯇꯨꯅꯤ꯫ ꯒꯤꯂꯥꯁꯀꯤ ꯇꯥꯅꯤ ꯃꯈꯥꯗ ꯀꯩꯅꯣ ꯀꯨꯝꯊꯔꯣ꯫ ꯇꯧꯕꯗꯁꯨ ꯑꯗꯒꯤ ꯃꯌꯥꯝꯅ ꯍꯥꯏꯔꯛꯀꯗꯕꯗꯣ꯫ ꯃꯌꯥꯝꯅ ꯑꯗꯩꯗ ꯑꯩꯅ ꯍꯣꯏ, ꯌꯥꯏꯗ, ꯌꯥꯏꯗ꯫ ꯏꯆꯤꯟ ꯏꯅꯥꯎꯁꯤꯡꯗꯣ ꯌꯥꯏꯗ, ꯑꯦ, ꯁꯤ ꯇꯧꯔꯦꯅ ꯈꯔ ꯈꯔ ꯑꯗꯨꯝ꯫ ꯁꯤꯗ ꯂꯩꯕ ꯊꯥꯎ ꯑꯆꯥꯕ ꯑꯍꯤꯡ ꯀꯩꯅꯣꯗꯣ, ꯑꯗꯨ ꯄꯨꯖꯔꯣ ꯍꯥꯏꯔꯣ꯫ ꯍꯣꯏ, ꯌꯥꯔꯦ꯫ ꯑꯩꯈꯣꯏ ꯀꯣꯟꯅ ꯑꯃꯨꯛ ꯂꯩꯖꯔꯒꯦ꯫ ꯑꯗꯨ ꯄꯨꯖꯔꯣ꯫ ꯁꯤꯗ ꯍꯌꯦꯡ ꯀꯩꯅꯣ ꯑꯋꯥꯕ ꯑꯩꯈꯣꯏ ꯃꯥ ꯁ꯭ꯋꯥꯏꯗꯒꯤ ꯀꯣ, ꯗꯨꯀꯥꯟꯗꯒꯤ ꯑꯩꯈꯣꯏ ꯃꯥ ꯃꯄꯥꯝꯗ ꯃꯥ ꯆꯥꯛ ꯆꯥꯕ ꯆꯠꯀꯗꯕ꯫ ꯂꯩꯅꯤꯡꯕ ꯂꯩꯕ ꯗꯨꯀꯥꯟꯗꯒꯤ꯫ ꯆꯥꯛꯀꯧꯕꯗꯤ ꯅꯠꯇꯕꯀꯣ, ꯍꯥꯏꯗꯤ ꯄꯨꯂꯞ ꯆꯥꯃꯤꯟꯅꯕꯗꯣ꯫ ꯑꯩꯈꯣꯏ ꯅꯥꯎꯒꯤꯁꯨ ꯊꯕꯛ ꯈꯟꯕ ꯑꯣꯏꯅ ꯑꯊꯨꯝꯕ ꯂꯩꯔꯒ ꯄꯨꯔꯒ ꯃꯗꯨꯁꯨ ꯄꯤꯖꯔꯝꯅꯦ ꯍꯥꯏꯕ ꯅꯠꯇ꯭ꯔꯣ? ꯑꯗꯨꯅꯤꯗ꯫ ꯇꯥꯅꯤ꯫ ꯍꯣꯏ, ꯇꯥꯅꯤ꯫ ꯇꯥꯅꯤ ꯃꯤ ꯅꯪꯕꯣ꯫ ꯍꯥꯏꯔꯝꯅꯦꯕ, ꯅꯃꯥꯏ ꯆꯤꯟ ꯇꯥꯅꯤ꯫ ꯌꯥꯝ ꯄꯛꯇꯦ꯫ ꯌꯥꯝ ꯄꯛꯇꯦ, ꯃꯁꯦꯡ ꯌꯥꯝ ꯄꯛꯇꯕꯅꯤ꯫ ꯄꯛꯏ ꯍꯥꯏꯌꯣ꯫ ꯀꯦꯊꯔꯦ꯫ ꯏꯁꯤꯡ ꯅꯣꯔꯃꯦꯜ꯫ ꯅꯣꯔꯃꯦꯜ ꯏꯁꯤꯡꯅꯦ꯫ ꯑꯁꯤ ꯑꯁꯥꯕꯅꯦ꯫ ꯑꯁꯥꯕ ꯅꯠꯇꯦꯃꯤ ꯏꯕꯨꯡꯉꯣ ꯅꯪꯕꯣ꯫ ꯑꯁꯥꯕ ꯅꯠꯇꯦꯃꯦ꯫ ꯏꯁꯤꯡ ꯑꯁꯥꯕ ꯊꯛꯎ ꯌꯥꯔꯣꯏꯕ꯫ ꯑꯩꯈꯣꯏ ꯃꯤ ꯉꯥꯁꯦ ꯍꯥꯔꯦꯀꯣ꯫ ꯑꯗꯨꯅ ꯆꯥꯛ ꯆꯥꯊꯣꯛꯑꯒꯦ꯫ ꯍꯧꯖꯤꯛ ꯄꯨꯡ 7 ꯇꯥꯔꯦ꯫ ꯑꯩꯗꯤ ꯆꯥꯛ ꯂꯥꯝꯃꯦꯕꯀꯣ꯫ ꯃꯌꯥꯝꯁꯨ ꯑꯗꯨꯝ ꯆꯥꯛ ꯂꯥꯝꯅ ꯂꯩꯔꯝꯃꯦ꯫ ꯑꯗꯨꯅ ꯏꯔꯣꯟꯕ ꯑꯃ ꯊꯣꯡꯉꯦ꯫ ꯍꯪꯒꯥꯝ ꯆꯝꯐꯨꯠ ꯃꯆꯥ ꯑꯃꯒ ꯃꯌꯥꯝ ꯈꯔꯒ꯫ ꯑꯗꯨꯅ ꯆꯥꯛ ꯆꯥꯊꯣꯛꯑꯒꯦ꯫ ꯍꯥꯔꯦ ꯍꯥꯏꯕꯅꯤ ꯅꯪꯒꯤ ꯉꯥꯁꯤꯗꯤ꯫ ꯑꯩ ꯈꯪꯗꯦꯀꯣ꯫ ꯑꯩ ꯍꯥꯕ ꯈꯪꯗꯦ꯫ ꯆꯥꯛ ꯇꯣꯛꯑꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯃꯌꯥꯝ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.